ꯑꯣꯖꯥꯗ ꯍꯪꯉꯨꯏ, ꯀꯔꯤ ꯇꯦꯛꯁ ꯕꯨꯛꯅꯣ ꯑꯣꯖꯥꯁꯨ ꯈꯪꯗꯦ, ꯊꯣꯛ ꯊꯣꯛꯄ ꯄꯥꯎ ꯑꯗꯨꯝ ꯍꯥꯏ꯫ ꯑꯗꯒꯤ ꯑꯃꯨꯛ ꯁꯤ ꯇꯝꯅꯤ, ꯑꯃ ꯃꯤꯇ꯭ꯔꯒꯤ ꯍꯧꯖꯤꯛꯐꯥꯎ ꯀꯥꯎꯗ꯭ꯔꯤ, ꯀꯦꯃꯤꯁꯇ꯭ꯔꯤꯒꯤ ꯗꯥꯛꯇꯔ ꯃꯤꯇ꯭ꯔꯒꯤꯗꯨ ꯄꯥꯎ ꯑꯗꯨ ꯇꯝꯅꯤ ꯍꯥꯏꯅ ꯑꯃꯨꯛ ꯂꯩꯔꯦ꯫ ꯑꯗꯒꯤꯗꯤ ꯑꯃꯨꯛ ꯊꯥ ꯑꯃꯅꯤ ꯂꯩꯔꯒ ꯁꯤꯂꯣꯡꯒꯤ ꯑꯣꯖꯥ ꯑꯃ S.N. ꯄꯣꯜ ꯍꯧꯖꯤꯛꯐꯥꯎ ꯀꯥꯎꯗ꯭ꯔꯤ, ꯃꯥꯒꯤ ꯀꯦꯃꯤꯁꯇ꯭ꯔꯤꯗꯨ ꯇꯝꯗꯧꯅꯤꯅ ꯑꯃꯨꯛ ꯂꯩꯔꯦ꯫ ꯃꯗꯨ ꯑꯃꯨꯛ ꯑꯦꯗꯖꯁ ꯇꯧꯅꯕ ꯍꯣꯠꯅꯩ꯫ ꯑꯗꯒꯤ ꯕꯣꯇꯥꯅꯤ ꯂꯧꯔꯗꯤ ꯑꯪꯀꯒ ꯄꯨꯕ ꯌꯥꯔꯦ, ꯕꯣꯇꯥꯅꯤ ꯖꯨꯂꯣꯖꯤ ꯍꯥꯏꯅ ꯇꯣꯉꯥꯟ ꯇꯣꯉꯥꯟꯅ ꯂꯩꯔꯅꯤ, ꯕꯥꯏꯑꯣꯂꯣꯖꯤ ꯂꯩꯔꯔꯣꯏ ꯑꯃꯨꯛ ꯍꯥꯏ꯫ ꯑꯗꯩꯗꯤ ꯖꯨꯂꯣꯖꯤꯗꯤ ꯑꯩ ꯈꯔ ꯍꯪꯒꯣꯏꯒꯟꯕꯅꯤꯅ ꯀꯥꯟꯅꯄꯣꯟꯇꯦ, ꯕꯣꯇꯅꯤ ꯂꯧ, ꯕꯣꯇꯅꯤ ꯂꯧꯔꯒ ꯑꯃꯨꯛ ꯑꯪꯀ ꯂꯧ ꯌꯥꯔꯣꯏ ꯑꯃꯨꯛ ꯍꯥꯏ꯫ ꯃꯃꯩꯊꯪꯗꯗꯤ ꯕꯣꯇꯅꯤꯁꯦ ꯊꯥꯗꯣꯛꯑꯦ꯫ ꯑꯗꯒꯤꯗꯤ ꯑꯃꯨꯛ ꯀꯥꯎꯗ꯭ꯔꯤ, 1962ꯒꯤ ꯖꯅꯋꯥꯔꯤꯒꯤ ꯇꯥꯔꯤꯛ 7ꯇ ꯁꯥꯔꯀꯨꯂꯔ ꯑꯃ ꯂꯥꯛꯑꯦ, ꯕꯥꯏꯑꯣꯂꯣꯖꯤ ꯑꯁꯤ ꯂꯩꯔꯅꯤ, ꯄ꯭ꯌꯣꯔ ꯕꯣꯇꯅꯤ, ꯄ꯭ꯌꯣꯔ ꯖꯨꯂꯣꯖꯤ ꯇꯧꯔꯔꯣꯏ ꯑꯃꯨꯛ ꯍꯥꯏꯔꯦ꯫ ꯑꯗꯩꯗꯤ ꯑꯩꯁꯦ ꯃꯐꯝ ꯃꯔꯥꯡ ꯈꯪꯅ ꯀꯥꯂꯛ ꯆꯦꯟꯕꯗ ꯗꯤꯁꯀꯣꯂꯦꯖꯦꯠ ꯇꯥꯏ ꯕꯥꯏꯑꯣꯂꯣꯖꯤꯁꯦ꯫ ꯑꯗꯨꯅ ꯀꯦꯃꯤꯁꯇ꯭ꯔꯤꯒ ꯐꯤꯖꯤꯛꯁꯀ ꯃꯦꯊꯃꯦꯇꯤꯛꯁ ꯑꯍꯨꯝꯁꯤꯗꯅꯤ ꯊꯥꯔꯛꯏꯁꯦ꯫ ꯃꯐꯝ ꯃꯔꯥꯡ ꯈꯪꯗꯦ, ꯑꯣꯖꯥꯁꯤꯡꯁꯨ ꯍꯪꯉꯨꯕꯗ ꯇꯧ, ꯑꯗꯨ ꯇꯧ, ꯑꯗꯨ ꯄꯥꯎ, ꯄꯥꯍꯥꯏꯗ ꯍꯥꯏ, ꯄꯥꯍꯥꯏꯗ ꯍꯥꯏ, ꯒ꯭ꯌꯥꯟ ꯇꯥꯗꯦ꯫ Thank you, thank you, thank you, thank you. ꯑꯗꯨꯃꯥꯏꯅ ꯇꯧꯗꯅ ꯉꯥꯎꯔꯤ ꯉꯥꯎꯔꯤ ꯑꯗꯨꯝ ꯇꯧꯅ ꯑꯗꯨꯁꯨ ꯂꯦꯇꯔ ꯑꯃꯈꯛ ꯐꯪꯉꯤ ꯑꯪꯀꯗ꯫ ꯂꯣꯏꯈ꯭ꯔꯦ꯫ ꯑꯗꯩ TDSUꯁꯨ ꯑꯃꯨꯛ ꯐꯥꯔꯁ ꯕꯦꯆꯅꯤ꯫ ꯑꯣꯅꯔꯁꯇ ꯆꯍꯤ 2 ꯄꯥꯔꯠ 1 ꯍꯥꯏꯔꯦ, ꯑꯗꯩ ꯊꯥꯔꯠ ꯏꯌꯥꯔꯗꯨꯅ ꯄꯥꯔꯠ 2 ꯍꯥꯏꯔꯦ꯫ ꯃꯗꯨꯁꯨ ꯑꯗꯨꯝ ꯀꯔꯤ ꯍꯥꯏꯅꯤ, ꯑꯣꯖꯥꯁꯤꯡꯁꯤ ꯊꯣꯏꯗꯣꯛꯅ ꯃꯣꯏꯕꯨ ꯑꯩꯈꯣꯏꯅ ꯁꯥꯎꯔꯨꯕꯁꯨ ꯅꯠꯇꯦ, ꯑꯣꯖꯥꯁꯤꯡꯁꯨ ꯇꯝꯕꯤꯐꯝ ꯈꯪꯗꯕ ꯖꯥꯠꯅꯤ꯫ ꯑꯗꯨꯅ ꯈꯔ ꯁꯨꯝ ꯍꯧꯔꯛꯄꯁꯤꯅ ꯑꯃꯨꯛ 1965ꯇ BSc honours ꯎꯆꯤꯟ ꯅꯥꯆꯤꯟꯅ ꯐꯪꯉꯦ꯫ ꯄꯤꯂꯥꯅꯤꯗ ꯑꯃꯨꯛ ꯏꯟꯖꯤꯅꯤꯌꯥꯔꯤꯡ ꯇꯝꯅꯦꯅ ꯆꯠꯂꯦ, ꯑꯥꯗꯁꯨ ꯏꯟꯖꯤꯅꯤꯌꯥꯔꯤꯡ ꯇꯝꯕꯁꯨ ꯐꯪꯗ꯭ꯔꯦ꯫ ꯅꯪ ꯃꯅꯤꯄꯨꯔ ꯒꯣꯔꯃꯦꯟꯒꯤ ꯅꯣꯃꯤꯅꯤ ꯅꯠꯇꯕꯅꯤꯅ ꯅꯪꯒꯤ ꯃꯥꯔꯛꯁꯤꯅ ꯑꯩꯈꯣꯏ ꯆꯠꯅꯗꯦꯅ꯫ ꯄ꯭ꯔꯣꯐꯦꯁꯥꯔ ꯑꯃ ꯂꯩꯔꯝꯃꯤ, ꯑꯦꯁꯤꯁꯇꯦꯟ ꯗꯥꯏꯔꯦꯛꯇꯔ ꯑꯣꯏꯕ꯫ ꯃꯥꯅ ꯑꯃꯨꯛ ꯀꯔꯤ ꯍꯥꯏꯒꯦ, ꯅꯪ BSc ꯑꯣꯅꯔꯁꯁꯨ ꯁꯣꯏꯗꯅ ꯐꯪꯒꯅꯤ ꯍꯥꯏꯔꯦ꯫ ꯑꯗꯨ BScꯗ ꯑꯣꯅꯔꯁ ꯐꯪꯗꯧꯔꯕ ꯅꯪꯅ another 4 years for a BE degree ꯑꯃꯒꯤꯗꯃꯛꯇ ꯆꯍꯤ 4 ꯃꯥꯡꯍꯟꯗꯣꯏꯁꯤ ꯀꯔꯤꯒꯤꯅꯣ? ꯅꯪ ꯄꯪꯕꯁꯤ ꯂꯩꯔꯝꯗꯧ ꯃꯥꯟꯗꯦ꯫ ꯑꯗꯨꯅ ꯅꯪ MSc try ꯇꯧꯔꯣ, ꯑꯗꯨꯒ M.Tech ꯇꯧꯔꯣ꯫ ꯆꯍꯤ 4ꯒꯤ ꯃꯇꯨꯡ ꯅꯪ M.Tech ꯑꯣꯏꯕꯅ ꯍꯦꯟꯅ ꯐꯠꯇ꯭ꯔꯥ ꯀꯥꯏꯅ ꯇꯧꯗꯣꯏ꯫ ꯈꯨꯗꯛꯇ ꯑꯃꯨꯛ ꯑꯩꯁꯦ ꯁꯥꯏꯟꯁ ꯐꯦꯀꯜꯇꯤꯗ ꯇꯝꯕ ꯍꯧꯔꯦ꯫ ꯑꯗꯨꯁꯨ ꯑꯃꯨꯛ ꯆꯦꯂꯦꯟꯖꯅꯤ꯫ ꯆꯦꯂꯦꯟꯖꯁꯤ ꯀꯔꯝꯕ ꯆꯦꯂꯦꯟꯖꯅꯣ ꯍꯥꯏꯕꯗ, ꯃꯣꯏꯗ ꯏꯍꯥꯟ ꯍꯥꯟꯕ MITꯒꯤ ꯃꯈꯥꯗ ꯁꯦꯃꯤꯁꯇꯔ ꯁꯤꯁꯇꯦꯝ ꯏꯟꯇ꯭ꯔꯣꯗ꯭ꯌꯨꯁ ꯇꯧꯕꯅꯤ꯫ ꯑꯩꯅ ꯑꯍꯥꯟꯕ ꯈꯜꯂꯨꯕꯅ, ꯆꯍꯤ ꯃꯈꯥꯏꯗ ꯄꯔꯤꯈꯥ ꯇꯧꯗꯧꯅꯤ, ꯀꯩꯁꯨ ꯀꯩꯅꯣ ꯄꯔꯤꯈꯥ ꯃꯌꯥꯗ ꯄꯥꯔ ꯂꯣꯏꯔꯦꯅ ꯈꯜꯂꯨꯕꯗꯩꯗꯤ, ꯃꯣꯏꯒꯤꯗꯨꯗꯤ ꯁꯕꯖꯦꯛ ꯑꯃꯃꯝꯗ ꯄꯔꯤꯈꯥ ꯑꯍꯨꯝ ꯑꯍꯨꯝꯂꯛ, ꯊꯤꯑꯣꯔꯤ ꯄꯦꯄꯔ ꯃꯉꯥꯗꯨꯒꯤ ꯏꯟꯇꯔꯅꯦꯜ ꯑꯦꯁꯦꯁꯃꯦꯟꯠ 15ꯔꯛ ꯐꯝꯗꯧ ꯑꯣꯏꯔꯝꯃꯦ꯫ ꯑꯍꯥꯟꯕ ꯄꯔꯤꯈꯥꯗ ꯍꯧꯖꯤꯛ ꯐꯥꯎ ꯅꯤꯡꯁꯤꯡꯉꯤ, ꯑꯩꯕꯨ ꯇꯝꯕꯤꯕ, ꯃꯦꯊꯃꯦꯇꯤꯛꯁ ꯇꯝꯕꯤꯕ ꯑꯣꯖꯥꯗꯨ ꯑꯦꯁ ꯀꯦ ꯁꯔꯃ ꯍꯥꯏꯅ꯫ ꯑꯩ ꯃꯦꯊꯃꯦꯇꯤꯀꯦꯜ ꯐꯤꯖꯤꯛꯁꯀꯤ ꯚꯦꯛꯇꯔꯗ ꯇꯧꯏ ꯑꯗꯨ ꯅꯝꯕꯔ 25ꯒꯤ ꯇꯧꯕꯗ ꯑꯩꯁꯦ ꯇꯔꯨꯛꯈꯛ ꯐꯪꯉꯦꯕ꯫ ꯃꯥꯅ ꯑꯩꯉꯣꯟꯗ ꯆꯩꯕꯁꯤ, "ꯅꯪ ꯑꯁꯨꯛ ꯂꯥꯞꯅ ꯂꯥꯛꯑꯒ ꯅꯪ ꯁꯤꯈꯛ ꯐꯪꯉꯤꯁꯤꯅ ꯅꯪ ꯀꯩꯗꯧ ꯂꯩ? ꯆꯥꯛ ꯆꯥꯔꯒ ꯍꯣꯇꯦꯜꯗ ꯇꯨꯝ ꯂꯩꯕ꯭ꯔꯥ?" ꯀꯥꯏꯅ ꯑꯁ, ꯃꯁꯤ ꯊꯤꯅ ꯊꯤꯅ ꯆꯩꯒꯜꯂꯦ꯫ ꯑꯗꯩꯗꯤ ꯑꯩꯁꯤ ꯅꯨꯡꯉꯥꯏꯇꯗꯅ ꯂꯥꯏꯔꯤꯛꯀꯥꯁꯤ ꯂꯩꯔꯦ, ꯃꯁꯤ ꯁꯨꯃꯥꯏꯅ ꯄꯥꯗꯧ ꯑꯣꯏꯔꯦꯅ ꯁꯨꯝ ꯍꯣꯠꯅ, ꯁꯨꯝ ꯍꯣꯠꯅ ꯇꯧ, ꯐꯣꯂꯣ ꯇꯧꯕ ꯉꯝꯃꯛꯇꯕ ꯍꯥꯏꯇꯥꯔꯦ, ꯁ꯭ꯇꯦꯞ ꯈꯔꯗꯤ꯫ ꯑꯗꯨꯕꯨ ꯑꯗꯨꯝ ꯁꯝꯍꯥꯎ ꯐꯣꯂꯣ ꯇꯧꯈ꯭ꯔꯦ꯫ ꯑꯗꯩꯗꯤ ꯑꯅꯤꯁꯨꯕ ꯄꯔꯤꯈꯥꯗꯨ 20 ꯃꯥꯔꯛꯁꯀꯤ ꯇꯧꯏ, ꯁꯦꯝ ꯚꯦꯛꯇꯔ ꯑꯦꯅꯥꯂꯥꯏꯁꯤꯁꯇ꯫ 20 ꯃꯥꯔꯛꯁꯀꯤ ꯄꯨꯡ 1ꯒꯤ ꯄꯔꯤꯈꯥ ꯇꯧꯕꯁꯤꯗ ꯑꯩꯁꯦ 19.5 ꯃꯥꯔꯛꯁ ꯐꯪꯉꯤ꯫ ꯃꯗꯨꯁꯨ ꯃꯥ ꯍꯦꯛꯇ ꯖꯒꯣꯏ ꯁꯥꯕꯖꯥꯠꯅꯤ ꯄ꯭ꯂꯦꯠꯐꯣꯝ, "This boy has improved like anything, I have deducted specially half mark" ꯀꯥꯏꯁꯤꯟꯗꯅꯀꯣ꯫ ꯑꯗꯨꯃꯥꯏꯅ ꯇꯧꯏ꯫ ꯁꯤꯒꯨꯝꯕꯒꯤ ꯆꯦꯂꯦꯟꯖ ꯑꯃ ꯁꯨꯝ ꯍꯧꯅ ꯏꯟꯁꯥꯡ ꯍꯥꯏꯒꯗ꯭ꯔꯥ, ꯍꯧꯗꯣꯛꯄꯒꯤ ꯆꯦꯂꯦꯟꯖ ꯑꯃꯗꯤ ꯁꯨꯝ ꯂꯥꯛꯏ꯫ 67 ꯑꯥꯒꯁꯇ ꯑꯩꯍꯥꯛꯁꯤ ꯗꯤ.ꯑꯦꯝ. ꯀꯣꯂꯦꯖꯗ ꯐꯤꯖꯤꯛꯁ ꯗꯤꯄꯥꯔꯠꯃꯦꯟꯗ ꯖꯣꯏꯟ ꯇꯧꯔꯦ꯫ ꯑꯗꯨꯗꯒꯤ ꯌꯨꯝ ꯀꯩ ꯄꯥꯜꯂꯦ, ꯃꯊꯪ ꯃꯊꯪ ꯁꯨꯝ ꯆꯪꯁꯤꯜꯂꯛꯄꯅ 1967 ꯑꯗꯨꯋꯥꯏꯗ ꯃꯌꯥꯝ ꯊꯥꯅꯩ ꯑꯗꯨꯅ ꯇꯤꯆꯔ ꯐꯦꯂꯣꯁꯤꯞꯁꯤ ꯊꯥꯕꯅꯤ꯫ ꯌꯨ.ꯖꯤ.ꯁꯤ. ꯇꯤꯆꯔ ꯐꯦꯂꯣꯁꯤꯞ ꯊꯥꯕꯗ ꯈꯜꯂꯤ, ꯐꯦꯀꯜꯇꯤ ꯏꯝꯄ꯭ꯔꯨꯚꯃꯦꯟ ꯄ꯭ꯔꯣꯒ꯭ꯔꯥꯝꯒꯤ꯫ ꯃꯦꯒꯤ ꯇꯥꯔꯤꯛ 10, 1977ꯗ ꯑꯩꯁꯦ ꯑꯃꯨꯛ ꯊꯥꯗꯣꯛꯑꯦ꯫ ꯗꯤꯕ꯭ꯔꯨꯒꯔ ꯌꯨꯅꯤꯚꯔꯁꯤꯇꯤꯗ ꯇꯧꯔꯦ꯫ ꯑꯩꯅ ꯐꯤꯂꯝꯒꯤꯗꯃꯛꯇꯅꯤ ꯑꯩꯅ ꯇꯧꯈ꯭ꯔꯤꯁꯦ꯫ ꯑꯩꯅ ꯑꯦꯝ.ꯑꯦꯁ.ꯁꯤ. ꯇꯝꯕ ꯄꯥꯁ ꯇꯧꯔꯛꯄ 1967 ꯑꯗꯨꯋꯥꯏꯗ ꯑꯩꯈꯣꯏꯒꯤ organic semiconductors and thin filmꯁꯤ ꯀꯩꯅꯣ ꯇꯧꯔꯒ, thin film transistor, field effect transistorꯁꯤ ꯑꯩ ꯌꯥꯝꯅ ꯏꯟꯇꯔꯦꯁ ꯑꯃꯈꯛ ꯁꯨꯝ ꯂꯩꯈꯤꯕꯗꯒꯤ ꯊꯤꯟ ꯐꯤꯂꯝꯁꯦ ꯁꯤꯗ ꯑꯃꯨꯛꯇꯪꯗꯤ ꯑꯩ ꯇꯧꯅꯤꯡꯉꯦꯅ, ꯌꯦꯡꯅꯤꯡꯉꯦꯅ, ꯏꯁꯥꯃꯛꯀꯤ ꯑꯦꯛꯁꯄꯦꯔꯤꯃꯦꯟꯇꯦꯜ ꯑꯣꯏꯅ ꯌꯦꯡꯅꯤꯡꯕꯒꯤ ꯋꯥꯈꯜ ꯑꯃ ꯁꯨꯝ ꯂꯩꯕꯗꯒꯤ ꯑꯣꯖꯥ ꯀꯃꯜ ꯕꯔꯨꯋꯥ ꯍꯥꯏꯅ ꯑꯃ ꯂꯩ, ꯑꯩꯉꯣꯟꯗꯒꯤ ꯆꯍꯤ 3ꯂꯣꯝ ꯍꯥꯜꯂꯤ ꯃꯥꯅ ꯄꯥꯁ ꯇꯧꯕ꯫ ꯑꯗꯨ ꯃꯥꯏꯗ ꯆꯠꯂꯒ ꯍꯥꯏꯔꯦ꯫ ꯃꯥꯅꯁꯨ ꯌꯥꯝ ꯍꯔꯥꯎ ꯍꯔꯥꯎ ꯇꯧꯕꯤꯔꯦ꯫ ꯑꯩ ꯗꯔꯈꯥꯁ ꯑꯃ ꯊꯥꯒꯦ ꯌꯨ.ꯖꯤ.ꯁꯤ.ꯗ, ꯅꯪꯒꯤ ꯐꯣꯔꯋꯥꯔꯗꯤꯡ ꯑꯃ ꯄꯤꯌꯨ ꯈꯣꯠꯂꯨ, ꯃꯥꯏ ꯁꯣꯏꯅꯆꯤꯡꯕ ꯂꯧꯔꯒ ꯈꯜꯂꯛꯇꯅ ꯀꯧꯏ꯫ ꯑꯗꯨ ꯃꯥꯁꯨ ꯑꯩꯉꯣꯟꯗ ꯊꯣꯏꯗꯣꯛꯅ ꯃꯇꯦꯡ ꯄꯥꯡꯕ ꯍꯥꯏꯒꯗ꯭ꯔꯥ, ꯄꯥꯡꯗꯕ ꯍꯥꯏꯒꯗ꯭ꯔꯥ, ꯑꯩ ꯊꯣꯏꯗꯣꯛꯅ ꯀꯩꯁꯨ ꯍꯥꯏꯅꯤꯡꯉꯥꯏ ꯂꯩꯇꯦ꯫ ꯑꯜꯃꯤꯔꯥ ꯑꯅꯤꯈꯛ ꯁꯤꯗ ꯂꯩꯔꯦ, ꯁ꯭ꯇꯤꯜ ꯑꯜꯃꯤꯔꯥ ꯑꯅꯤꯁꯦ ꯅꯪꯅ ꯄꯥꯝꯕ ꯄꯣꯠ ꯂꯣꯏ ꯌꯥꯎꯔꯕꯅꯤ, ꯁꯣ ꯄꯥꯏꯔꯣ, ꯑꯗꯨꯒ ꯌꯥꯔꯦ, ꯑꯗꯨꯝ ꯆꯠꯊꯔꯣ" ꯍꯥꯏ ꯑꯩꯉꯣꯟꯗ꯫ ꯑꯗꯩꯗꯤ ꯑꯩꯁꯦ II-VI ꯀꯝꯄꯥꯎꯟꯗ ꯇꯧꯕꯅꯤ, ꯑꯩꯈꯣꯏꯒꯤ III-Vꯀ II-VIꯀ ꯑꯩꯈꯣꯏ ꯀꯝꯄꯥꯎꯟ ꯁꯦꯃꯤꯀꯟꯗꯛꯇꯔ ꯍꯥꯏꯅ, ꯑꯗꯩ ꯀꯦꯗꯃꯤꯌꯝ ꯁꯦꯂꯦꯅꯥꯏꯠ ꯇꯧꯏ꯫ ꯑꯗꯨ ꯊꯥ 7 ꯍꯧꯈ꯭ꯔ ꯐꯥꯎꯕ ꯏꯂꯦꯛꯇ꯭ꯔꯤꯀꯦꯜ ꯃꯦꯖꯔꯃꯦꯟ ꯐꯪꯕ ꯉꯝꯗꯕꯗꯒꯤ ꯌꯥꯝ ꯅꯤꯡꯕ ꯀꯥꯏꯈꯤ꯫ ꯃꯇꯥꯡꯗꯨꯗꯁꯨ ꯑꯩꯉꯣꯟꯗ ꯂꯥꯏꯗꯤ ꯊꯥꯖꯩ, ꯃꯌꯥꯝ ꯒꯣꯗꯁꯤ ꯃꯌꯥꯝ ꯄꯟꯕ ꯌꯥꯕ ꯌꯥꯗꯕꯁꯨ ꯃꯌꯥꯝ ꯈꯔ ꯍꯥꯏꯅꯩ, ꯑꯗꯨꯕꯨ I believe in God꯫ ꯑꯗꯩꯗ ꯑꯟꯁꯤꯟ ꯍꯦꯟ ꯑꯃꯅ ꯃꯇꯦꯡ ꯄꯥꯡꯕꯗꯧꯅ ꯑꯩ ꯇꯧꯈ꯭ꯔꯦ꯫ ꯑꯗꯒꯤ ꯃꯔꯛꯁꯤꯗ ꯑꯩꯁꯦ ꯄꯣꯂꯤꯃꯔꯗꯁꯨ ꯑꯃꯨꯛ ꯇꯧꯔꯒꯦꯅ ꯄꯣꯂꯤꯃꯔ ꯑꯦꯟꯀ꯭ꯂꯣꯁꯥꯏꯀ꯭ꯂꯣꯄꯦꯗꯤꯌꯥ ꯃꯌꯥꯝ ꯑꯃ ꯊꯥ 4-5ꯃꯨꯛ ꯄꯥꯔꯦ꯫ ꯑꯗꯨ ꯀꯣꯟꯊꯪꯗ II-VI ꯀꯝꯄꯥꯎꯟꯗ ꯆꯪꯁꯤꯟꯈ꯭ꯔꯦ꯫ ꯑꯍꯥꯟꯕ ꯄꯦꯄꯔꯅꯆꯤꯡꯕ ꯐꯣꯡꯈ꯭ꯔꯦ꯫ ꯑꯗꯨ ꯑꯩꯅ ꯑꯩꯈꯣꯏꯒꯤ ꯃꯥꯔꯀꯔꯤ ꯁꯦꯂꯦꯅꯥꯏꯠꯁꯦ ꯇꯧꯕ ꯀꯥꯟꯗ ꯁꯣꯔꯠꯂꯤ ꯁꯣꯔꯠ ꯄꯦꯄꯔ ꯑꯃꯈꯛ ꯂꯩ, ꯍꯣꯜ ꯑꯦꯕꯁꯇ꯭ꯔꯦꯛꯇ ꯀꯔꯤꯝ ꯐꯥꯎ ꯌꯥꯎꯗꯦ ꯑꯇꯩ꯫ ꯃꯥꯏꯅꯁ 14 ꯗꯤꯒ꯭ꯔꯤ ꯑꯗꯨꯋꯥꯏꯗ ꯑꯦꯃꯣꯔꯐꯁ ꯑꯣꯏ ꯍꯥꯏꯕ ꯑꯃꯈꯛ, ꯁꯦꯟꯇꯦꯟꯁ 14-15ꯈꯛꯀꯤ ꯁꯣꯔꯠ ꯄꯦꯄꯔ ꯑꯃꯈꯛ ꯐꯪꯉꯤ ꯐꯤꯖꯤꯀꯦꯜ ꯑꯦꯕꯁꯇ꯭ꯔꯦꯛꯇ꯫ ꯃꯁꯤꯗꯣ ꯑꯝꯇ ꯌꯦꯡꯒꯦꯅ ꯁꯨꯝ ꯇꯧꯔꯦ ꯑꯩꯁꯦ꯫ ꯃꯥꯏꯅꯁ 14ꯗ ꯄ꯭ꯔꯤꯄꯦꯔꯦꯁꯟ ꯇꯧꯕꯁꯤ ꯀꯔꯝꯍꯥꯏꯅ ꯇꯧꯗꯣꯏꯅꯣ, ꯃꯗꯨꯒꯤ ꯃꯌꯥꯝꯁꯤ ꯁꯦꯠꯑꯞꯇꯨꯃ ꯇꯧꯔꯦ ꯇꯦꯛꯅꯣꯂꯣꯖꯤꯀꯦꯜꯂꯤ꯫ ꯑꯗꯨꯒ ꯐꯪꯕ ꯀꯦꯔꯦꯛꯇꯔꯁꯤ, ꯑꯦꯃꯣꯔꯐꯁ ꯀꯦꯔꯦꯛꯇꯔꯁꯤ ꯐꯪꯀꯥꯟꯗ ꯀꯟꯐꯥꯔꯝ ꯇꯧꯅꯤꯡꯕꯅꯤ ꯐꯤꯖꯤꯛꯁꯀꯤ꯫ ꯃꯗꯨꯋꯥꯏꯗꯅꯤ ꯌꯥꯝ ꯀꯟꯅ ꯑꯩꯉꯣꯟꯗ ꯆꯦꯂꯦꯟꯖ ꯑꯃ ꯂꯥꯛꯈ꯭ꯔꯤꯁꯦ꯫ ꯑꯗꯩ BHUꯗ ꯃꯌꯥꯝ ꯁꯨꯝ ꯃꯊꯪ ꯃꯊꯪ ꯑꯣꯖꯥꯁꯤꯡ ꯀꯟꯇꯦꯛ ꯇꯧꯕꯗꯒꯤ ꯑꯣꯝꯀꯥꯔꯅꯥꯊ ꯁ꯭ꯔꯤꯕꯥꯁꯇꯕꯥ ꯍꯥꯏꯅ ꯑꯃ ꯂꯩꯔꯝꯃꯤ, ON ꯁ꯭ꯔꯤꯕꯥꯁꯇꯕꯥ ꯍꯥꯏꯅ꯫ ꯃꯉꯣꯟꯗ ꯍꯥꯏꯅ ꯇꯧꯔꯗꯤ ꯑꯣꯛꯇꯣꯕꯔꯒꯤ ꯇꯥꯔꯤꯛ 20, 1980ꯗ ꯅꯪ ꯂꯥꯛꯄ ꯌꯥꯅꯤꯅ꯫ ꯑꯗꯨ ꯅꯨꯃꯤꯠ 10ꯅꯤꯃꯨꯛꯀꯤꯅꯤ, ꯏꯂꯦꯛꯇ꯭ꯔꯣꯟ ꯃꯥꯏꯀ꯭ꯔꯣꯁꯀꯣꯞꯇ ꯑꯣꯟꯂꯤ ꯐꯤꯂꯝ ꯁ꯭ꯇ꯭ꯔꯛꯆꯔꯗꯨ ꯚꯦꯔꯤꯐꯥꯏ ꯇꯧꯅꯕ ꯆꯠꯄꯅꯤ꯫ ꯃꯗꯨꯗ ꯊꯦꯡꯅꯈꯤꯕ ꯆꯦꯂꯦꯟꯖꯁꯤꯅꯤ ꯑꯩꯅ ꯍꯧꯖꯤꯛꯐꯥꯎ ꯀꯥꯎꯗ꯭ꯔꯤꯁꯦ꯫ ꯑꯩꯅ ꯂꯣꯏꯅꯕ ꯑꯩꯅ ꯒ꯭ꯂꯥꯁ ꯁꯕꯁꯇ꯭ꯔꯦꯠꯇ ꯄ꯭ꯔꯤꯄꯦꯌꯔ ꯇꯧꯕ ꯐꯤꯂꯝ ꯃꯦꯇꯔꯤꯌꯦꯜꯗꯨ ꯄꯨꯔꯦ꯫ ꯃꯗꯨꯒꯤ ꯁ꯭ꯇ꯭ꯔꯛꯆꯔꯗꯨ ꯌꯦꯡꯅꯤꯡꯕ ꯀꯥꯟꯗ ꯃꯥꯅ ꯑꯥ ꯌꯧꯔ ꯀꯔꯤ ꯍꯥꯏꯒꯦꯕꯨ, "ꯑꯦ, ꯁꯤꯒꯨꯝꯕꯗꯨꯗꯤ ꯀꯗꯥꯏꯗ ꯌꯦꯡ ꯌꯥꯗꯒꯦ? ꯑꯩꯈꯣꯏꯗꯤ ꯁꯕꯁꯇ꯭ꯔꯦꯠꯇ ꯗꯤꯄꯣꯖꯤꯠ ꯇꯧꯗꯧꯅꯤ, ꯑꯗꯨꯒ ꯇ꯭ꯔꯥꯟꯁꯃꯤꯁꯟ ꯏꯂꯦꯛꯇ꯭ꯔꯣꯟ ꯃꯥꯏꯀ꯭ꯔꯣꯁꯀꯣꯞꯀꯤ ꯒ꯭ꯔꯤꯗꯇ ꯗꯤꯄꯣꯖꯤꯠ ꯇꯧꯗꯧꯅꯤ ꯈꯣꯠꯇꯧꯅꯤ" ꯍꯥꯏ꯫ ꯑꯩ, "ꯁꯥꯔ, ꯑꯩꯁꯦ ꯁꯨꯃꯥꯏꯅ ꯇꯧꯕꯅꯤ, ꯑꯩ ꯌꯥꯝꯁꯨ ꯅꯧꯔꯤ, ꯁꯤꯒꯤ ꯀꯦꯗꯃꯤꯌꯝ ꯃꯥꯔꯀꯔꯤ ꯁꯦꯂꯦꯅꯥꯏꯠꯁꯤ 1980s ꯑꯗꯨꯋꯥꯏꯗꯅꯤ꯫ ꯑꯗꯨ ꯐꯤꯂꯝ ꯍꯥꯏꯁꯤꯗꯤ ꯁꯕꯁꯇ꯭ꯔꯦꯠꯀꯤ ꯃꯇꯨꯡ ꯏꯟꯅ ꯁ꯭ꯇ꯭ꯔꯛꯆꯔ ꯌꯥꯝ ꯆꯦꯟꯖ ꯇꯧꯏ꯫ ꯌꯥꯝ ꯅꯨꯡꯉꯥꯏꯕ ꯑꯃꯅ, ꯃꯌꯥꯝꯁꯨ ꯊꯦꯡꯅꯕꯤꯔꯝꯃꯅꯤ, ꯑꯩꯗ ꯅꯠꯇꯅ ꯊꯤꯟ ꯐꯤꯂꯝ ꯇꯧꯕ ꯌꯥꯎꯕꯤꯔꯝꯕ ꯌꯥꯏ꯫ ꯁꯦꯝ ꯃꯦꯇꯔꯤꯌꯦꯜꯁꯤ ꯁꯦꯝ ꯁꯣꯔꯁꯇꯒꯤ ꯏꯚꯥꯄꯣꯔꯦꯠ ꯇꯧꯔꯒ ꯚꯦꯄꯔ ꯁ꯭ꯇꯦꯠꯇꯒꯤ ꯃꯁꯤ ꯀꯂꯦꯛꯁꯟ ꯇꯧꯕ ꯀꯥꯟꯗ ꯁꯕꯁꯇ꯭ꯔꯦꯠꯇꯨꯒꯤ ꯁ꯭ꯇ꯭ꯔꯛꯆꯔ, ꯁꯕꯁꯇ꯭ꯔꯦꯠꯇꯨꯒꯤ ꯇꯦꯝꯄꯔꯦꯆꯔ, ꯃꯔꯨꯑꯣꯏꯅ ꯑꯅꯤꯁꯤꯗ ꯌꯥꯝ ꯗꯤꯄꯦꯟ ꯇꯧꯏ, as well as level of vacuum꯫ ꯑꯗꯨ ꯃꯁꯤꯒꯤ ꯃꯇꯨꯡ ꯏꯟꯅ ꯁ꯭ꯇ꯭ꯔꯛꯆꯔꯁꯤ ꯌꯥꯝ ꯊꯨꯅ ꯆꯦꯟꯖ ꯇꯧꯋꯦꯕ꯫ ꯑꯗ ꯑꯩꯗꯤ ꯒ꯭ꯂꯥꯁꯇ ꯗꯤꯄꯣꯖꯤꯠ ꯇꯧꯕ ꯐꯤꯂꯝꯗ ꯁ꯭ꯇꯗꯤ ꯇꯧꯔꯒ ꯑꯩꯗꯤ ꯁ꯭ꯇ꯭ꯔꯛꯆꯔꯗꯤ, ꯑꯩ ꯁꯤꯒꯤ ꯁ꯭ꯇ꯭ꯔꯛꯆꯔ ꯈꯪꯅꯤꯡꯕꯅꯤ, ꯑꯩ ꯍꯧꯖꯤꯛ ꯂꯥꯛꯏ ꯃꯌꯥꯝꯁꯦ ꯑꯩ ꯃꯥꯡꯕ ꯇꯥꯔꯕ꯭ꯔꯥ? ꯑꯗꯨ ꯀꯃꯥꯏꯅ ꯇꯧꯅꯤ? ꯁꯤꯗꯗꯤ ꯑꯣꯏꯊꯣꯛꯇꯦ ꯍꯥꯏꯔꯦ꯫ ꯑꯥꯔꯒꯨꯃꯦꯟ ꯀꯟꯅ ꯇꯧꯅꯔꯦ꯫ ꯅꯨꯃꯤꯠ ꯅꯤꯅꯤꯃꯨꯛꯁꯤ ꯌꯥꯝ ꯀꯟꯅ ꯌꯦꯟꯅꯔ ꯃꯇꯨꯡꯗ ꯑꯩꯅ ꯍꯥꯏ, ꯑꯩ ꯁꯨꯝ ꯁꯨꯝꯕ ꯃꯦꯊꯠ ꯑꯃꯈꯛ ꯇꯧꯒꯦ, ꯃꯁꯤꯗ ꯑꯣꯖꯥꯅ ꯌꯥꯕꯤꯒꯗ꯭ꯔꯥ ꯌꯥꯕꯤꯔꯣꯏꯗ꯭ꯔꯥ? ꯐꯣꯝ ꯍꯥꯔ ꯍꯥꯏꯗꯅ ꯀꯦꯃꯤꯁꯇ꯭ꯔꯤꯒꯤ ꯑꯣꯖꯥꯁꯤꯡꯅ ꯑꯗꯨꯝ ꯈꯪꯕꯤꯕ ꯌꯥꯎꯔꯝꯒꯅꯤ, ꯁꯦꯂꯨꯂꯣꯖ ꯑꯦꯁꯤꯇꯦꯠꯁꯤ ꯏꯂꯦꯛꯇ꯭ꯔꯣꯟ ꯃꯥꯏꯀ꯭ꯔꯣꯁꯀꯣꯞꯇ ꯁ꯭ꯇ꯭ꯔꯛꯆꯔꯂꯦꯁꯅꯤ꯫ ꯑꯩ ꯃꯁꯤꯗꯩꯁꯤꯗ ꯑꯩ ꯁꯨꯃꯥꯏꯅ ꯐꯤꯂꯝ ꯃꯦꯇꯔꯤꯌꯦꯜꯁꯤ ꯂꯧꯊꯣꯛꯑꯒ ꯃꯉꯣꯟꯗ ꯁ꯭ꯀꯦꯇꯔ ꯇꯧꯔꯒ ꯃꯗꯨꯒꯤ ꯁꯣꯂꯨꯁꯟꯗꯨꯗꯒꯤ ꯑꯩ ꯂꯧꯈꯠꯂꯒ ꯑꯩꯈꯣꯏꯒꯤ ꯏꯂꯦꯛꯇ꯭ꯔꯣꯟ ꯃꯥꯏꯀ꯭ꯔꯣꯁꯀꯣꯞ, ꯇ꯭ꯔꯥꯟꯁꯃꯤꯁꯟ ꯏꯂꯦꯛꯇ꯭ꯔꯣꯟ ꯃꯥꯏꯀ꯭ꯔꯣꯁꯀꯣꯞꯀꯤ ꯀꯣꯄꯔ ꯒ꯭ꯔꯤꯗ ꯑꯅ ꯑꯃ ꯂꯩ, ꯃꯗ ꯑꯩ ꯃꯥꯎꯟ ꯇꯧꯔꯒꯦ, ꯑꯗꯨꯒ ꯑꯩꯒꯤ ꯁ꯭ꯇ꯭ꯔꯛꯆꯔꯁꯤ ꯑꯦꯛꯖꯥꯃꯤꯟ ꯇꯧꯕꯤꯌꯨ ꯍꯥꯏꯁꯤ ꯃꯥ ꯁꯨꯡꯌꯥ ꯌꯥꯗ꯭ꯔꯦꯕ꯫ ꯑꯁ, ꯑꯩ ꯍꯥꯏ ꯃꯉꯣꯟꯗ ꯃꯈꯣꯡ ꯄꯥꯏꯗꯦꯗ ꯈꯥꯛꯑꯦ꯫ ꯑꯗꯩ ꯃꯥꯅ ꯍꯥꯏ, "ꯁꯤ ꯌꯥꯔꯣꯏ, ꯍꯥꯏ ꯑꯦꯅꯔꯖꯤ ꯏꯂꯦꯛꯇ꯭ꯔꯣꯟ ꯕꯤꯝꯅ ꯊꯥꯕ ꯀꯥꯟꯗ ꯅꯪ ꯐꯤꯂꯝ ꯃꯦꯇꯔꯤꯌꯦꯜꯁꯤ ꯄꯥꯏꯊꯣꯛꯈꯤꯅꯤ ꯈꯣꯠꯇꯣꯛꯈꯤꯅꯤ"꯫ ꯅꯨꯃꯤꯠ ꯅꯤꯅꯤ ꯍꯨꯝꯅꯤꯁꯦ ꯉꯥꯡꯅꯔꯦ꯫ ꯑꯩ ꯆꯥꯕꯒ ꯆꯪꯗꯦ꯫ ꯑꯗ ꯂꯥꯛꯏꯕ ꯑꯁꯥꯗꯨꯒ ꯂꯣꯏꯁꯤꯜꯂꯝꯗꯥꯏꯒꯤ ꯊꯦꯁꯤꯁꯀꯤ ꯃꯔꯣꯜ ꯑꯃ, ꯃꯇꯝꯁꯨ ꯇꯥꯏꯝ ꯕꯥꯎꯟꯅꯤ꯫ ꯀꯣꯟꯊꯪꯗ ꯑꯩꯅ ꯃꯉꯣꯟꯗ ꯍꯥꯏꯖꯕꯗꯒꯤ, "ꯐꯔꯦ, ꯐꯔꯦ, ꯌꯦꯡꯉꯁꯤ" ꯍꯥꯏꯅ꯫ ꯃꯥ ꯌꯥꯝꯁꯨ ꯊꯥꯒꯠꯂꯝꯃꯤ ꯃꯃꯩꯗ ꯑꯩꯉꯣꯟꯗ꯫ ꯑꯗꯩꯗꯤ ꯃꯣꯏꯗꯤ ꯆꯨꯝꯅꯒꯤ ꯄ꯭ꯔꯤꯄꯦꯌꯔ ꯇꯧꯔꯒ ꯃꯦꯇꯔꯤꯌꯦꯜꯗꯒꯤ ꯁꯣꯂꯤꯗ ꯁ꯭ꯇ꯭ꯔꯛꯆꯔꯗꯒꯤ ꯈꯔ ꯄꯤꯛꯊꯍꯜꯂꯒ ꯃꯗꯨꯒꯨꯝꯕ ꯉꯥꯛꯇ ꯁꯨꯝ ꯁ꯭ꯇ꯭ꯔꯛꯆꯔ ꯑꯦꯅꯥꯂꯥꯏꯁꯤꯁ ꯇꯧꯕ ꯑꯣꯏꯔꯝꯃꯦ BHUꯗ ꯃꯇꯝꯗꯨꯗ꯫ ꯑꯗꯩꯗꯤ ꯐꯤꯂꯝꯗꯨ ꯃꯣꯏ ꯀꯌꯥ ꯇꯧꯔꯝꯗ꯭ꯔꯦꯕ꯫ ꯑꯗꯩꯗꯤ ꯑꯩꯅ ꯃꯁꯤ ꯇꯧꯔꯦ, ꯀꯣꯄꯔ ꯒ꯭ꯔꯤꯗꯁꯤ ꯂꯧꯔꯦ꯫ ꯒ꯭ꯔꯤꯗ ꯍꯥꯏꯁꯦ ꯄꯤꯁꯛ ꯄꯤꯛꯄ ꯄꯣꯠꯅꯤ, 150 ꯑꯩꯈꯣꯏꯒꯤ ꯁ꯭ꯀ꯭ꯋꯥꯔ ꯒ꯭ꯔꯤꯗ ꯄꯥꯔ ꯁ꯭ꯀ꯭ꯋꯥꯔ ꯃꯤꯇꯔꯅꯤ, ꯄꯥꯔ ꯁ꯭ꯀ꯭ꯋꯥꯔ mmꯗ꯫ ꯌꯥꯝ ꯄꯤꯛꯄꯅꯤ꯫ ꯑꯗꯨ ꯃꯇꯣꯟꯗ ꯗꯤꯄꯣꯖꯤꯠ ꯇꯧꯅꯕ ꯍꯣꯠꯅꯩ꯫ ꯑꯩ ꯁꯤꯁꯤ ꯇꯧꯔꯦ, ꯁꯤꯁꯤ ꯇꯧꯔꯦ꯫ ꯌꯥꯔꯦ, ꯑꯩ ꯁꯝꯖꯤꯟꯖꯔꯒꯦ꯫ ꯗꯤꯁꯤꯀꯦꯇꯔꯗ ꯑꯩꯅ ꯄ꯭ꯔꯤꯄꯦꯌꯔ ꯇꯧꯔꯒ ꯊꯝꯃꯦ꯫ ꯃꯊꯪꯒꯤ ꯅꯨꯃꯤꯠꯁꯤꯗ ꯑꯩ ꯍꯥꯏꯔꯦ, ꯑꯁ, ꯑꯩꯅ ꯃꯉꯣꯟꯗ ꯍꯥꯏꯔꯝꯗꯥꯏꯗ ꯀꯕ꯭ꯂꯥꯛ ꯅꯤꯛꯄꯁꯤ꯫ ꯑꯩ ꯄ꯭ꯔꯤꯄꯦꯌꯔ ꯇꯧꯔꯦ, ꯁꯥꯔ ꯑꯃꯨꯛꯇ, ꯃꯇꯝꯗꯨꯗ ꯈꯪꯅꯕꯅꯤ, ꯍꯥꯟꯅ ꯈꯪꯅꯕꯁꯨ ꯅꯠꯇꯦ꯫ ꯑꯗꯩ ꯃꯉꯣꯟꯗ ꯍꯥꯏꯔꯦ, "ꯁꯥꯔ, ꯌꯦꯡꯕꯤꯔꯣ ꯃꯁꯤ꯫" "ꯑꯁ, ꯅꯪꯅ ꯍꯥꯏꯁꯦ ꯁꯥꯔ, ꯑꯩ ꯊꯥꯗꯤ ꯊꯥꯖꯈꯤꯗ꯭ꯔꯦꯗꯀꯣ꯫ ꯁꯣꯏꯗꯅ ꯄꯥꯏꯊꯣꯛꯈꯤꯅꯤ ꯈꯣꯠꯅꯤ, ꯄꯥꯏꯊꯣꯛꯈ꯭ꯔꯁꯨ ꯌꯥꯔꯦ, ꯑꯗꯨꯒ ꯄꯥꯏꯊꯣꯛꯇ꯭ꯔꯦ, ꯀꯩꯒꯨꯝꯕ ꯋꯦꯜ ꯑꯦꯟ ꯒꯨꯗ, ꯄꯥꯏꯊꯣꯛꯈ꯭ꯔꯁꯨ ꯑꯩꯒꯤ ꯑꯣꯏꯖꯔꯒꯦ ꯍꯥꯏꯔꯦ ꯑꯩꯅ ꯃꯉꯣꯟꯗ꯫ ꯑꯗꯩꯗꯤ ꯃꯥ ꯂꯥꯛꯑꯦ, ꯂꯥꯛꯑꯒ ꯃꯥꯎꯟ ꯇꯧꯔꯦ, ꯑꯩ ꯑꯗꯨꯋꯥꯏ ꯐꯥꯎꯗ ꯂꯥꯏꯁꯤ ꯀꯔꯤ ꯇꯧꯗꯣꯏꯅꯣ, ꯁꯣꯏꯕꯨꯝ ꯅꯪꯅ ꯎꯗꯧ ꯉꯥꯏꯔꯦꯅꯦ, ꯑꯩ ꯋꯥꯔꯤꯁꯤ ꯀꯥꯏꯅ ꯇꯧꯗꯒꯤꯗꯤ ꯄꯥꯏꯊꯣꯛꯇ꯭ꯔꯦ꯫ ꯐꯖꯅ ꯏꯂꯦꯛꯇ꯭ꯔꯣꯟ ꯃꯥꯏꯀ꯭ꯔꯣꯒ꯭ꯔꯥꯐꯁꯦ ꯐꯪꯕ ꯀꯥꯟꯗ ꯃꯥꯅ ꯊꯣꯛꯎꯗꯣ, "ꯁꯔꯃ, ꯌꯥꯔꯦ, I have learn a lesson from you" ꯍꯥꯏꯔꯒ ꯃꯥꯅ ꯑꯩꯉꯣꯟꯗ ꯅꯨꯃꯤꯠꯇꯨꯗ, ꯀꯔꯤ ꯍꯥꯏꯅꯤ, ꯑꯦꯟꯀꯔꯦꯖꯃꯦꯟ ꯄꯤꯈꯤꯕꯗꯨꯅꯤ ꯑꯩꯒꯤ ꯂꯥꯏꯐꯀꯤ ꯑꯆꯧꯕ ꯆꯦꯂꯦꯟꯖ ꯍꯥꯏꯁꯦ꯫ ꯑꯗꯨꯃꯥꯏꯅ ꯇꯧ ꯇꯧꯅ ꯃꯊꯪ ꯃꯊꯪ ꯑꯩꯅ -14 ꯗꯤꯒ꯭ꯔꯤꯗ ꯄ꯭ꯔꯤꯄꯦꯌꯔ ꯇꯧꯕ, -20 ꯗꯤꯒ꯭ꯔꯤ ꯁꯦꯟꯇꯤꯒ꯭ꯔꯦꯗꯇ ꯄ꯭ꯔꯤꯄꯦꯌꯔ ꯇꯧꯕ, then near ꯑꯩꯈꯣꯏꯒꯤ, ꯀꯔꯤ ꯍꯥꯏꯅꯤ, ꯃꯦꯜꯇꯤꯡ ꯄꯣꯏꯟꯠꯇ ꯍꯥꯏꯕ ꯑꯃꯁꯨ ꯂꯩ, 2/3 ꯃꯦꯜꯇꯤꯡ ꯄꯣꯏꯟꯠ, ꯑꯗꯨ 1/3 ꯃꯦꯜꯇꯤꯡ ꯄꯣꯏꯟꯠ ꯍꯥꯏꯕ ꯑꯃ ꯑꯩꯈꯣꯏꯒꯤ ꯁꯨꯝ ꯁ꯭ꯇꯗꯤ ꯇꯧꯕ ꯄꯦꯔꯥꯃꯤꯇꯔꯗ꯫ ꯑꯗ ꯁꯦꯝ ꯃꯥꯔꯀꯔꯤ ꯁꯦꯂꯦꯅꯥꯏꯠꯁꯤ ꯌꯥꯝꯅ ꯁꯥꯕ ꯁꯕꯁꯇ꯭ꯔꯦꯠ ꯇꯦꯝꯄꯔꯦꯆꯔ ꯑꯃꯗ ꯗꯤꯄꯣꯖꯤꯠ ꯇꯧꯍꯜꯂꯀꯥꯟꯗꯅ ꯉꯁꯥꯏꯒꯤ ꯀ꯭ꯔꯤꯁꯇꯂꯥꯏꯟ ꯁ꯭ꯇ꯭ꯔꯛꯆꯔꯁꯤ ꯐꯖꯅ ꯐꯪꯉꯝꯕꯗꯨꯗꯤ ꯑꯩꯁꯦ ꯑꯁꯨꯛꯀꯤ ꯃꯇꯤꯛ ꯅꯨꯡꯉꯥꯏꯈ꯭ꯔꯦ꯫ ꯌꯥꯝ ꯆꯥꯎꯕ ꯆꯦꯂꯦꯟꯖ ꯑꯃꯈꯛ ꯑꯗꯨꯃꯥꯏꯅ ꯇꯧꯔꯒ ꯑꯩꯁꯦ 1982ꯗ ꯃꯦꯒꯤ ꯇꯥꯔꯤꯛ 4ꯗ PhD ꯐꯪꯉꯦ꯫ ꯁꯨꯝ ꯆꯪꯁꯤꯜꯂꯛꯄꯗꯨꯅ ꯑꯣꯖꯥ ꯑꯣꯏꯕꯅꯤꯅ ꯃꯊꯪ ꯃꯊꯪ ꯏꯟꯖꯤꯅꯤꯌꯥꯔꯤꯡ ꯀꯣꯂꯦꯖꯀꯤ, CDTIꯒꯤ ꯀꯔꯤꯒꯤ ꯃꯌꯥꯝ ꯇꯧꯔꯦ꯫ ꯄꯥꯔꯠ ꯇꯥꯏꯝ ꯑꯣꯏꯅ MUꯗꯁꯨ ꯆꯍꯤ ꯑꯃꯅꯤ ꯂꯩꯖꯔꯝꯃꯦ꯫ ꯑꯗꯒꯤ 2003 31st ꯗꯤꯁꯦꯝꯕꯔꯗ ꯔꯤꯇꯥꯌꯔ ꯇꯧꯔꯦ꯫ ꯔꯤꯇꯥꯌꯔ ꯇꯧꯔ ꯃꯇꯨꯡꯗ ꯁꯨꯝ ꯄ꯭ꯔꯁꯥꯟꯇꯤ ꯅꯤꯂꯌꯝ ꯍꯥꯏꯅ ꯑꯃ ꯂꯩ, ꯁꯥꯏ ꯕꯕꯥꯒꯤ ꯑꯥꯁ꯭ꯔꯝꯅꯤ꯫ ꯃꯣꯏꯒꯤ ꯌꯨꯅꯤꯚꯔꯁꯤꯇꯤꯁꯤ 1995ꯇ ꯑꯩꯅ ꯌꯨꯅꯤꯚꯔꯁꯤꯇꯤꯁꯤ ꯎꯕ ꯀꯥꯟꯗ ꯑꯩ ꯑꯁꯨꯛꯀꯤ ꯃꯇꯤꯛ ꯄꯨꯛꯅꯤꯡꯗ ꯄꯥꯝꯈꯤ꯫ ꯃꯣꯏꯒꯤ ꯂꯩꯔꯤꯕ ꯈꯨꯇꯝꯕꯤ ꯁꯥꯇ꯭ꯔꯁꯤꯡꯗꯨꯒꯤ ꯋꯥꯏꯠ ꯄꯦꯟꯠ, ꯋꯥꯏꯠ ꯁꯔꯠ ꯇꯧꯔꯒ ꯂꯩꯔꯤꯕ ꯁꯥꯇ꯭ꯔ ꯁꯥꯇ꯭ꯔꯤꯒꯤ ꯕꯤꯍꯦꯕꯤꯌꯔꯁꯤ ꯄꯥꯝꯕꯗꯒꯤ ꯑꯣꯖꯥꯁꯦ ꯑꯃꯨꯛꯇꯪꯗꯤ ꯑꯣꯏꯅꯤꯡꯈ꯭ꯔꯦꯗ, ꯑꯃꯨꯛꯇꯪꯗꯤ ꯑꯣꯏꯅꯤꯡꯈ꯭ꯔꯦꯗ ꯍꯥꯏꯅ ꯈꯜꯂꯤ꯫ ꯑꯗꯨ ꯐꯪꯗꯧꯗꯤ ꯃꯥꯟꯗꯦ, ꯑꯩ ꯊꯥꯖꯗꯦ꯫ ꯃꯔꯝꯗꯤ ꯅꯥꯛꯀꯤ ꯑꯦꯁꯦꯁꯃꯦꯟꯗ A double ꯄ꯭ꯂꯁꯅꯤ, ꯑꯗꯒꯤ ꯐ꯭ꯔꯤꯅꯤ, ꯇꯣꯇꯦꯂꯤ ꯐ꯭ꯔꯤ꯫ ꯍꯦꯛ ꯀ꯭ꯂꯥꯁ 2 ꯍꯥꯏꯅ ꯇꯝꯕꯗꯒꯤꯅ MBA ꯐꯥꯎ ꯐ꯭ꯔꯤꯅꯦ꯫ ꯈ꯭ꯋꯥꯏꯗꯒꯤ ꯆꯥꯎꯕ ꯗꯤꯄꯥꯔꯠꯃꯦꯟꯁꯤ MBAꯅꯦꯕ, 55 ꯏꯟꯇꯦꯛꯅꯤ, 30 ꯑꯥꯎꯠꯁꯥꯏꯠ, 25 ꯏꯟꯅꯔ꯫ ꯑꯗꯨ MBA ꯍꯥꯡꯕ ꯀꯥꯟꯗ ꯂꯩꯈꯤꯕ ꯋꯥꯔꯤꯁꯤꯡꯗꯨꯗꯤ ꯑꯩ ꯉꯁꯤꯗꯤ ꯂꯤꯖꯔꯔꯣꯏ꯫ ꯑꯗꯨꯃꯥꯏꯅ ꯇꯧꯕꯒꯤ ꯀꯩꯅꯣꯁꯤꯗꯩꯁꯤꯗ ꯑꯩꯁꯤ ꯃꯣꯏ ꯈꯪꯅꯔꯕꯅꯤꯅ ꯁꯨꯝ ꯁꯦꯕꯥꯗꯣꯜꯒꯤ ꯆꯠꯄ ꯀꯩꯗꯧꯕ ꯁꯨꯝ, "ꯅꯪꯕꯨ ꯔꯤꯇꯥꯌꯔ ꯇꯧꯔꯁꯨ ꯍꯥꯏ, PhDꯅꯤꯁꯨ ꯍꯥꯏ, ꯑꯗꯨꯒ ꯅꯍꯥꯁꯨ ꯌꯥꯝ ꯃꯥꯜꯂꯤ, ꯌꯨꯅꯤꯚꯔꯁꯤꯇꯤꯗ ꯑꯣꯖꯥ ꯑꯣꯏ ꯌꯥꯗ꯭ꯔꯦ?" "ꯑꯦ, ꯀꯅꯥꯅ ꯈꯟꯗꯣꯔꯤꯕ ꯑꯩꯕꯨ?" ꯍꯥꯏꯇꯥꯔꯦ꯫ "ꯀꯩ ꯌꯥꯕ꯭ꯔꯥ?" "ꯌꯥꯎ, ꯅꯪ ꯆꯠꯇꯕ ꯌꯥꯔꯣꯏ ꯉꯁꯤꯗꯤ, ꯃꯌꯥꯝ ꯎꯅꯍꯟꯗꯕ ꯌꯥꯗꯦ ꯍꯥꯏꯅ ꯖꯥꯅꯀꯤ ꯔꯃꯟ ꯑꯅ ꯑꯃ ꯂꯩꯔꯝꯃꯤ, ꯁꯦꯀ꯭ꯌꯨꯔꯤꯇꯤ ꯑꯣꯐꯤꯁꯥꯔ ꯑꯃ꯫ ꯃꯥꯅꯤ ꯌꯥꯝ ꯀꯟꯅ ꯑꯩꯉꯣꯟꯗ ꯄ꯭ꯔꯦꯁ ꯇꯧꯔꯤꯁꯦ꯫ ꯂꯣꯏꯅꯕꯨ ꯎꯅꯍꯜꯂꯦ, ꯔꯦꯖꯤꯁꯇ꯭ꯔꯥꯔ ꯑꯗꯒꯤ ꯍꯦꯗ ꯑꯣꯐ ꯗꯤꯄꯥꯔꯠꯃꯦꯟ ꯀꯔꯤ ꯀꯔꯤ ꯁꯨꯝ ꯎꯅꯕ ꯀꯥꯟꯗ, ꯐꯤꯖꯤꯛꯁꯀꯤ ꯍꯦꯗꯁꯦ ꯑꯩꯅ 2 ꯌꯔꯁ ꯁꯦꯅꯤꯌꯔ ꯑꯣꯏ ꯃꯉꯣꯟꯗꯒꯤ꯫ ꯃꯥ 69ꯒꯤ ꯁꯥꯇ꯭ꯔꯅꯤ, MSc Andhra ꯌꯨꯅꯤꯚꯔꯁꯤꯇꯤꯒꯤ, ꯑꯩꯅ 67ꯒꯤ MScꯅꯤ꯫ ꯑꯗꯩ ꯑꯩ ꯁꯨꯃꯥꯏ ꯁꯨꯃꯥꯏꯅ ꯇꯧꯔꯛꯏ, ꯁꯨꯃꯥꯏꯅ ꯄꯥꯁ ꯇꯧꯅꯤ, ꯑꯁ ꯁꯥꯔ, ꯕꯥꯏꯑꯣꯗꯥꯇꯥ ꯑꯝꯇꯪ ꯀꯩꯅꯣ ꯄꯤꯕꯤꯔꯣ, ꯑꯗꯨꯒ ꯌꯦꯡꯉꯁꯦꯅ ꯇꯧꯔꯒ ꯑꯩ ꯁꯕꯃꯤꯠ ꯇꯧꯔꯦ꯫ 2009ꯒꯤ 20 ꯖꯅꯋꯥꯔꯤꯗꯒꯤ ꯑꯩ ꯇꯝꯕꯤꯕ ꯍꯧꯋꯤ ꯃꯣꯏꯗꯨꯗ, BSc ꯑꯣꯅꯔꯁꯀꯤ ꯍꯥꯟꯅ ꯇꯝꯕꯤ, ꯑꯗꯒꯤ MSc ꯇꯝꯕꯤ꯫ ꯑꯗꯨ ꯑꯣꯟꯊꯣꯛꯅ ꯊꯤꯅ ꯈꯦꯠꯅꯈ꯭ꯔꯦ꯫ ꯃꯁꯤ ꯃꯌꯥꯝꯅ ꯆꯠꯄꯤꯔꯒ ꯌꯦꯡꯉꯒꯁꯨ ꯈꯪꯅꯤ꯫ ꯆꯍꯤ 34-5ꯁꯤꯗ ꯑꯣꯖꯥ ꯑꯣꯏꯔ ꯃꯇꯨꯡꯗ, ꯃꯐꯝꯗꯨꯗ ꯑꯣꯖꯥ ꯑꯣꯏ ꯆꯪꯕꯗ ꯑꯩꯁꯦ ꯀꯞꯂꯥꯛ ꯅꯤꯛꯑꯦꯕ꯫ ꯏꯍꯥꯟ ꯍꯥꯟꯕ ꯅꯨꯃꯤꯠꯇꯨ ꯃꯣꯏ ꯍꯥꯏꯁꯦ, "ꯁꯥꯔ, ꯇꯝꯕꯤꯗꯣꯔꯤ ꯄꯣꯔꯁꯟ", ꯑꯩ ꯑꯩꯈꯣꯏꯒꯤ ꯀꯔꯤ ꯍꯥꯏꯅꯤ, ꯃꯦꯒꯅꯦꯇꯣꯁ꯭ꯇꯦꯇꯤꯛꯁ ꯇꯝꯕꯤ ꯍꯥꯟꯅ ꯁꯦꯀꯦꯟ ꯏꯌꯥꯔ ꯑꯣꯅꯔꯁꯇ꯫ ꯑꯗꯨ ꯃꯦꯒꯅꯦꯇꯣꯁ꯭ꯇꯦꯇꯤꯛꯁꯅꯤ, ꯁꯤ ꯃꯇꯥꯡꯅꯤ ꯑꯩꯅ ꯇꯝꯕꯤꯗꯣꯔꯤꯁꯤ꯫ ꯑꯗꯨ ꯇꯦꯛꯁꯕꯨꯛ ꯀꯔꯤ ꯀꯔꯤ ꯄꯥꯕ ꯗꯔꯀꯥꯔ ꯑꯣꯏꯅꯤ, ꯔꯤꯐꯔꯦꯟꯁ ꯇꯦꯛꯁꯕꯨꯛꯅ ꯀꯔꯤ ꯄꯥꯕ ꯗꯔꯀꯥꯔ ꯑꯣꯏꯅꯤ, ꯑꯩꯈꯣꯏꯗ ꯍꯥꯏꯕꯤꯔꯣ, ꯄꯥꯖꯔꯒꯦ꯫ ꯑꯗꯨꯒ ꯃꯁꯤꯒꯤ ꯑꯦꯄ꯭ꯂꯤꯀꯦꯁꯟ, ꯃꯁꯤꯒꯤ ꯄꯥꯛ ꯆꯥꯎꯕ ꯁꯤꯖꯤꯟꯅꯕ ꯌꯥꯕ ꯃꯌꯥꯝꯗꯨ ꯇꯥꯛꯄꯤꯌꯨ ꯍꯥꯏ꯫ ꯑꯩꯈꯣꯏ ꯁ꯭ꯋꯥꯏꯗꯗꯤ ꯑꯃꯨꯛ ꯇꯝꯕꯤꯔꯅꯤ, ꯅꯣꯠꯁꯨ ꯑꯃꯨꯛ ꯄꯤꯔꯅꯤ, ꯄꯔꯤꯈꯥꯗ ꯍꯪꯒꯗ꯭ꯔꯥ ꯍꯪꯉꯣꯏꯗ꯭ꯔꯥ ꯑꯃꯨꯛ ꯏꯝꯄꯣꯔꯇꯦꯟ ꯄꯤꯌꯨ ꯍꯥꯏꯕ ꯉꯥꯛꯇꯅꯦ ꯃꯌꯥꯝ ꯊꯦꯡꯅꯔꯤꯁꯦ꯫ ꯑꯩꯈꯣꯏꯅ ꯊꯣꯛ ꯄꯥꯖꯒꯦ, ꯑꯗꯨ ꯇꯧꯗꯣꯔꯤꯁꯦ ꯃꯗꯨꯒꯤ ꯐꯔꯗꯔ ꯀꯩꯅꯣꯗ ꯇꯥꯛꯄꯤꯌꯨ ꯍꯥꯏ꯫ ꯑꯗꯨꯃꯥꯏꯅ ꯑꯃꯨꯛ MSc ꯐꯥꯏꯅꯦꯜꯗ ꯁꯦꯃꯤꯁꯇꯔ ꯑꯃꯒꯤ ꯑꯃꯨꯛ ꯁꯔꯨꯛ ꯑꯃ ꯌꯥꯔꯦ꯫ ꯑꯥꯗ ꯅꯨꯡꯉꯥꯏꯕ ꯑꯃꯅ, ꯉꯁꯤꯒꯤ ꯃꯊꯦꯜ ꯑꯃ ꯑꯣꯏꯅ ꯋꯥꯔꯜꯒꯤ ꯇꯣꯉꯥꯟ ꯇꯣꯉꯥꯟꯕ ꯌꯨꯅꯤꯚꯔꯁꯤꯇꯤꯗꯒꯤ ꯑꯣꯖꯥ ꯃꯌꯥꯝ ꯑꯃ ꯂꯥꯛꯏ꯫ ꯀꯅꯥꯗꯥꯗꯒꯤ, ꯇꯦꯛꯁꯥꯁꯇꯒꯤ, ꯃꯦꯛꯁꯤꯀꯣꯗꯒꯤ, ꯏꯚꯟ ꯆꯥꯏꯅꯥ, ꯖꯄꯥꯟꯗꯒꯤ ꯂꯥꯛꯏ, ꯏꯇꯂꯤꯗꯒꯤ ꯂꯥꯛꯏ꯫ ꯃꯣꯏꯁꯦ ꯂꯦꯝꯅ ꯂꯥꯏꯔꯤꯛ ꯇꯝꯕꯤꯕ ꯃꯐꯝ ꯑꯃ ꯂꯩ ꯍꯥꯏ꯫ ꯑꯗꯨ ꯑꯩꯈꯣꯏꯁꯨ ꯃꯇꯝ ꯈꯤꯇꯪ ꯇꯝꯕꯤꯔꯨꯒꯦꯅ ꯂꯥꯛꯄꯅꯤ꯫ ꯑꯗꯨꯃꯥꯏꯅ ꯃꯣꯏꯅ ꯇꯧꯔꯤꯁꯤ ꯊꯥ ꯃꯈꯥꯏ ꯑꯃ ꯇꯝꯕꯤꯔꯝꯕ, 20ꯅꯤ ꯇꯝꯕꯤꯕ, ꯑꯗꯒꯤ 10ꯅꯤ ꯇꯝꯕ, ꯁꯨꯝ ꯆꯠꯈꯤꯕ ꯉꯥꯛꯇꯅꯤ꯫ ꯑꯩꯒꯤꯗꯤ ꯑꯃꯨꯛ ꯅꯦꯅꯣ ꯁꯥꯏꯟꯁ ꯍꯥꯡꯕ ꯀꯥꯟꯗ ꯐꯣꯔꯊ ꯁꯦꯃꯤꯁꯇꯔꯗ, ꯁꯣꯔꯤ, ꯊꯥꯔꯠ ꯁꯦꯃꯤꯁꯇꯔꯗ ꯃꯣꯏ ꯀꯩꯅꯣ ꯈꯔ ꯌꯥꯎꯋꯦ, ꯄꯦꯄꯔ ꯑꯃ, Physics and Technology of Thin Films ꯍꯥꯏꯅ꯫ ꯅꯦꯅꯣꯗꯤ ꯃꯌꯥꯝ ꯍꯦꯟꯅ ꯈꯪꯕꯤꯔꯤꯗꯨ ꯉꯥꯏ, ꯑꯀꯨꯞꯄ ꯀꯩꯅꯣ ꯉꯥꯛꯇꯅꯤ, ꯊꯤꯟ ꯐꯤꯂꯝ ꯇꯦꯛꯅꯤꯛ ꯅꯠꯇ꯭ꯔꯗꯤ ꯎꯄꯥꯏ ꯂꯩꯇꯦ ꯃꯁꯤ ꯁꯤꯟꯊꯦꯁꯥꯏꯁ ꯇꯧꯅꯕ ꯍꯣꯠꯅꯕꯗ꯫ ꯑꯁ, ꯁꯤꯗꯤ ꯑꯩꯈꯣꯏ ꯁꯥꯏꯔꯥꯝ, ꯁꯥꯏꯔꯥꯝ ꯍꯥꯏꯔ ꯈꯪꯅꯩ, ꯃꯤꯡ ꯀꯧꯅꯗꯦ꯫ ꯁꯥꯏꯔꯥꯝ, ꯁꯤꯗꯤ ꯄꯦꯄꯔ ꯑꯃ ꯌꯥꯎꯔꯤꯁꯤꯗꯤ ꯑꯩꯈꯣꯏ ꯀꯅꯥꯝꯇ ꯊꯤꯡ ꯐꯤꯂꯝ ꯇꯧꯔꯛꯄꯁꯨ ꯌꯥꯎꯗꯦ꯫ ꯁꯤꯗꯤ ꯁꯥꯏꯔꯥꯝ ꯇꯝꯕꯤꯒꯦꯅꯦ, ꯑꯩ ꯑꯗꯨ PhD ꯇꯧꯔꯛꯏꯅꯤ ꯈꯣꯠꯂꯤꯅꯦ ꯇꯧꯔꯛꯏꯅꯤ꯫ ꯑꯗꯨꯃꯥꯏꯅ ꯇꯧꯗꯅ ꯄꯦꯄꯔꯗꯨꯃ ꯐꯨꯜ ꯔꯦꯁꯄꯣꯟꯁꯤꯕꯤꯂꯤꯇꯤ ꯂꯧꯔꯒ 7 ꯌꯔꯁꯃꯨꯛ ꯑꯩ ꯇꯝꯕꯤꯔꯝꯃꯤ, ꯁꯦꯃꯤꯁꯇꯔ ꯑꯃꯃꯝ꯫ ꯌꯥꯝ ꯅꯨꯡꯉꯥꯏ꯫ 2016ꯒꯤ 31st ꯃꯥꯔꯆꯇ ꯃꯣꯏꯒꯤ ꯄ꯭ꯔꯣꯖꯦꯛꯇꯨ ꯂꯣꯏꯔꯦ, 7 ꯌꯔꯁ ꯄ꯭ꯔꯣꯖꯦꯛꯅꯤ꯫ ꯑꯗꯨꯃꯥꯏꯅ ꯇꯝꯕꯤꯔꯝꯃꯤ꯫ ꯁꯣ ꯐꯥꯔ ꯃꯁꯤ ꯐꯥꯎꯅꯤ꯫ ꯍꯩꯕꯣꯏ ꯍꯩꯇꯕꯣꯏ ꯃꯌꯥꯝ ꯈꯔ ꯈꯔ ꯇꯨꯡ ꯏꯟꯕ ꯀꯩꯗꯧꯕ ꯇꯧꯕꯗꯒꯤ ꯇꯦꯛꯁꯕꯨꯛꯀꯤ ꯈꯔ ꯑꯃ ꯏꯔꯨꯔꯦ, ꯑꯃ ꯇꯧꯔꯨꯔꯦ꯫ ꯑꯗꯒꯤ ꯑꯃꯨꯛ ꯍꯅꯨꯊꯪꯗ ꯑꯃꯨꯛ ꯔꯤꯁꯥꯔꯆ ꯑꯃꯨꯛ ꯇꯧꯔꯦ꯫ ꯑꯗꯒꯤ ꯑꯃꯨꯛ ꯇꯝꯕꯤꯕ ꯀꯩꯗꯧꯕ ꯁꯨꯝ ꯆꯠꯊꯔꯀꯥꯟꯗ ꯂꯥꯏꯐꯀꯤ ꯀꯩꯅꯣꯗ ꯑꯩꯅ ꯍꯥꯏꯅꯤꯡꯕ ꯍꯥꯏꯕꯕꯨ, ꯔꯤꯁꯥꯔꯆ ꯇꯧꯕ ꯍꯥꯏꯕꯁꯦ ꯊꯦꯡꯕ ꯉꯟꯕꯒꯤ ꯋꯥꯐꯝ ꯀꯩꯝꯇ ꯂꯩꯇꯦ꯫ ꯇꯧꯕꯗꯗꯤ right time and the right place ꯑꯃ ꯗꯔꯀꯥꯔ ꯑꯣꯏ꯫ ꯑꯩ ꯇꯧꯗꯣꯔꯤꯁꯤ ꯀꯔꯤꯅꯣ, ꯑꯩꯅ ꯄꯥꯝꯃꯤꯁꯤ ꯀꯩꯅꯣ ꯍꯥꯏꯕ ꯑꯦꯝ ꯑꯃꯗꯤ ꯑꯗꯨꯝ ꯍꯥꯟꯅ ꯊꯝꯕꯁꯤꯃꯗꯤ ꯌꯥꯝ ꯗꯔꯀꯥꯔ ꯑꯣꯏ꯫ ꯇꯨꯡꯗ ꯍꯧꯔꯛꯏꯕꯁꯤꯡꯗ ꯑꯩꯅ ꯍꯥꯏꯖꯅꯤꯡꯕ ꯍꯥꯏꯕꯁꯤꯅꯤ꯫ ꯑꯗꯨꯒ ꯄꯥꯕꯨ ꯄꯥꯔꯕ, ꯍꯧꯖꯤꯛꯇꯤ ꯄꯥꯅꯤꯡꯉꯥꯏ ꯃꯆꯥꯛꯇꯤ ꯋꯥꯠꯇ꯭ꯔꯦ, ꯄꯥꯅꯕ ꯊꯣꯡ ꯑꯃ ꯂꯩꯔꯦ꯫ ꯑꯗꯨꯒ ꯑꯩꯅ ꯁꯨꯝ ꯄꯥꯝꯈꯤꯕꯅꯤ, ꯉꯁꯥꯏꯒꯤ MScꯒꯤ ꯁꯥꯇ꯭ꯔ ꯑꯣꯏꯔꯤꯉꯩꯗ ꯑꯩꯈꯣꯏꯒꯤ ꯊꯤꯟ ꯐꯤꯂꯝ ꯇ꯭ꯔꯥꯟꯖꯤꯁꯇꯔ, ꯊꯤꯟ, ꯑꯩꯈꯣꯏꯒꯤ TFT ꯍꯥꯏꯅ ꯊꯤꯟ ꯐꯤꯂꯝ, ꯀꯔꯤ ꯍꯥꯏꯕ, ꯐꯤꯜ ꯏꯐꯦꯛ, FET ꯍꯥꯏꯕ ꯑꯃ ꯂꯩ꯫ ꯑꯩꯈꯣꯏꯒꯤ FETꯁꯤ ꯐꯤꯜ ꯏꯐꯦꯛ ꯇ꯭ꯔꯥꯟꯖꯤꯁꯇꯔ ꯍꯥꯏꯕꯅꯤ꯫ ꯃꯁꯤꯗ ꯁꯥꯟꯅꯔꯤꯕ ꯔꯣꯜꯁꯤ, ꯒꯦꯠꯀꯤ ꯔꯣꯜꯁꯤ ꯊꯤꯟ ꯐꯤꯂꯝꯁ ꯉꯥꯛꯇꯅꯦꯕ꯫ ꯃꯗꯨꯗꯅꯤ ꯑꯩꯉꯣꯟꯗ ꯊꯤꯟ ꯐꯤꯂꯝꯁꯇ ꯔꯤꯁꯥꯔꯆ ꯇꯧꯅꯤꯡꯕꯒꯤ ꯃꯇꯥꯡ ꯑꯃ ꯑꯩꯉꯣꯟꯗ ꯄꯤꯈ꯭ꯔꯤꯕ꯫ ꯑꯗꯨꯒ ꯐꯔꯗꯔ ꯈꯔ ꯈꯤꯇꯪ ꯁꯨꯝ ꯆꯪꯁꯤꯜꯂꯨꯕꯗꯅꯤ, ꯀꯩꯁꯨ ꯅꯠꯇꯦ ꯁꯤꯗꯤ, ꯌꯥꯝ ꯄꯥꯅꯔꯨꯔꯒꯗꯤ꯫ ꯑꯗꯨꯕꯨ ꯁꯨꯝ ꯇꯔꯃꯤꯅꯣꯂꯣꯖꯤꯒꯤ ꯑꯃ ꯑꯣꯖꯥ ꯖꯌꯟꯇꯅꯁꯨ ꯄꯜꯂꯝꯃꯤ, ꯃꯗꯨꯃ ꯑꯩ ꯌꯥꯎꯖꯔꯨꯔꯦ꯫ ꯇ꯭ꯔꯥꯟꯁꯂꯦꯁꯟ ꯇꯧꯕꯒꯤ ꯑꯃ ꯍꯧꯖꯤꯛ ꯍꯧꯖꯤꯛ ꯑꯦꯟꯒꯦꯖꯃꯦꯟ ꯑꯃ ꯂꯩ, ꯑꯗꯨꯕꯨ ꯏꯕꯁꯤ ꯌꯥꯝ ꯁꯣꯟꯖꯜꯂꯛꯄ ꯑꯃ ꯇꯧꯔꯦ, ꯔꯥꯏꯠ ꯍꯦꯟꯁꯤ ꯏꯕ ꯌꯥꯗ꯭ꯔꯦ꯫ ꯑꯗꯨ ꯐꯥꯔꯁ ꯀ꯭ꯋꯥꯔꯇꯔ ꯐꯥꯎꯗꯤ, 1/4 ꯐꯥꯎꯗꯤ ꯂꯣꯏꯔꯦ, ꯇ꯭ꯔꯥꯟꯁꯂꯦꯁꯟ ꯇꯧꯔꯒ ꯑꯃ ꯄ꯭ꯔꯤꯟ ꯇꯧꯔꯒ ꯊꯥꯒꯗꯕꯒꯤ ꯉꯥꯏ ꯂꯩ꯫ ꯉꯝꯗ ꯉꯝꯗ ꯁꯨꯝ ꯐꯥꯒꯤ ꯐꯥꯒꯤ ꯆꯍꯤ 80ꯒ ꯊꯥ 6ꯃꯨꯛ ꯁꯨꯔꯦꯒꯁꯨ ꯍꯥꯏ, ꯄꯥꯟꯖꯤ ꯌꯦꯡꯉꯨꯕꯗ ꯒ꯭ꯌꯥꯟ ꯇꯥꯕꯖꯥꯠ ꯅꯠꯇꯦ ꯂꯥꯏꯐ ꯍꯥꯏꯁꯦ꯫ ꯑꯗꯨꯅ ꯔꯤꯁꯥꯔꯆ ꯇꯧꯕ ꯍꯥꯏꯁꯤ ꯌꯥꯝ ꯅꯨꯡꯉꯥꯏꯕ ꯖꯥꯠꯅꯤ ꯃꯁꯦ꯫ ꯌꯥꯝ ꯅꯨꯡꯉꯥꯏ꯫ ꯑꯦꯅꯤ ꯐꯤꯜ ꯑꯃ ꯑꯗꯨꯝ ꯇꯧꯕ ꯌꯥꯔꯦ ꯍꯧꯖꯤꯛꯇꯤ, ꯌꯥꯝ ꯂꯩꯈ꯭ꯔꯦ꯫ ꯑꯗꯨꯒ ꯁ꯭ꯄꯦꯁꯦꯜꯂꯤ ꯅꯦꯅꯣ ꯁꯥꯏꯟꯁꯇꯗꯤ ꯃꯁꯤ culminating point of all sciences high. Physical science and life science ꯃꯌꯥꯝꯁꯤ ꯂꯣꯏꯅꯃꯛ ꯐꯝꯃꯕꯅꯤꯅ, ꯐꯨꯗ ꯇꯦꯛꯅꯣꯂꯣꯖꯤ ꯂꯣꯏꯔ ꯂꯥꯛꯄ ꯌꯥꯎꯏ, ꯑꯗꯒꯤ ꯀꯦꯃꯤꯀꯦꯜ ꯏꯟꯖꯤꯅꯤꯌꯥꯔꯤꯡ ꯂꯣꯏꯕꯁꯨ ꯂꯥꯛꯄꯁꯨ ꯌꯥꯎꯏ, ꯑꯗꯒꯤ ꯕꯥꯏꯑꯣꯂꯣꯖꯤ ꯁ꯭ꯇ꯭ꯔꯤꯝꯗꯒꯤ ꯂꯥꯛꯄꯁꯨ ꯌꯥꯎꯏ꯫ ꯑꯗꯨꯃꯥꯏꯅ ꯇꯧꯅ ꯃꯣꯏꯁꯤ ꯇꯝꯕꯤꯅꯕ ꯍꯣꯠꯅꯔꯛꯄꯒꯤ ꯑꯥꯔꯠꯇꯨꯅꯤ ꯑꯩꯉꯣꯟꯗ ꯑꯃꯨꯛ ꯑꯦꯛꯁꯄꯤꯔꯤꯌꯦꯟꯁ ꯑꯃꯈꯛ ꯑꯩꯅ ꯐꯪꯉꯤꯁꯦ꯫ ꯀꯔꯝ ꯍꯥꯏꯅ ꯇꯧꯔꯒ ꯃꯣꯏꯗ ꯑꯦꯄ꯭ꯔꯣꯆ ꯇꯧꯔꯒ ꯇꯥꯛꯍꯧꯒꯗꯒꯦꯁꯦ, 12 ꯂꯦꯚꯦꯜꯗꯒꯤ ꯍꯧꯒꯠꯂꯒ ꯁꯨꯝ ꯇꯧꯅꯩ, ꯊꯦꯡꯅꯔꯦꯗꯅ, ꯁꯨꯃꯥꯏꯅ ꯇꯧꯔꯦꯅ, ꯁꯤ ꯇꯧꯔꯦꯗꯅ ꯍꯥꯏꯔꯒ ꯇꯥꯛꯄꯁꯦ, ꯃꯁꯤꯁꯨ ꯑꯥꯔꯠ ꯑꯃꯅꯦꯅ ꯈꯜꯂꯤ꯫ ꯌꯥꯝ ꯅꯨꯡꯉꯥꯏ ꯃꯁꯦ꯫ ꯀꯅꯥꯒꯨꯝꯕ ꯑꯣꯖꯥꯁꯤꯡ ꯇꯝꯕꯤꯕ ꯌꯥꯎꯔꯗꯤ ꯍꯦꯟꯅ ꯏꯟꯇꯔꯦꯁꯇꯦꯠ ꯑꯣꯏꯅꯤ꯫ ꯑꯗꯨꯅ ꯑꯩ ꯈꯤꯇꯪ ꯑꯩꯒꯤ ꯑꯦꯛꯁꯄꯤꯔꯤꯌꯦꯟꯁ ꯑꯃꯈꯛ ꯐꯪꯕ ꯁꯨꯃꯥꯏꯅ ꯁꯨꯝ ꯇꯧꯕꯅꯤ꯫ ꯈꯔ ꯈꯤꯇꯪ ꯅꯤꯃꯥꯏꯅ ꯍꯥꯏꯗꯅ ꯑꯩ ꯏꯌꯨ ꯏꯌꯨ ꯍꯥꯏꯅ ꯅꯝꯗꯅ ꯈꯔ ꯏꯈ꯭ꯔꯦ, ꯑꯔꯥꯟꯅ ꯁꯨꯝ ꯊꯦꯡꯅꯕ ꯈꯔ ꯁꯨꯝ ꯏꯈꯤꯕꯗꯅꯤ꯫ ꯁꯣꯏꯕ ꯂꯥꯟꯕ ꯌꯥꯎꯔꯁꯨ ꯄꯥꯕꯤꯔꯤꯕ ꯃꯌꯥꯝꯅ ꯉꯥꯛꯄꯤꯒꯅꯤ꯫ ꯑꯩꯃꯛꯇꯤ ꯂꯥꯏꯔꯤꯛꯇꯨ ꯎꯗꯤ ꯎꯗ꯭ꯔꯤ, ꯑꯁ꯭ꯋꯥꯏꯗ ꯀꯣꯚꯔꯗꯤ ꯈꯔ ꯎꯔꯛꯑꯦ꯫ ꯑꯩꯁꯨ ꯀꯣꯄꯤ ꯑꯃꯇꯪ ꯁꯨꯝ ꯂꯩꯈꯤꯒꯦꯅ ꯈꯜꯂꯤ꯫ ꯃꯇꯝ ꯀꯨꯏꯅ ꯁꯤꯒꯨꯝꯕ ꯊꯕꯛꯁꯤꯡꯁꯤꯗ ꯈꯨꯃꯥꯡ ꯆꯥꯎꯁꯤꯟꯅ ꯇꯧꯕꯤꯕ ꯑꯣꯏꯁꯅꯨ, ꯃꯗꯨ ꯄꯨꯝꯅꯃꯛꯇꯨ ꯉꯝꯍꯟꯕꯤꯕ ꯑꯣꯏꯁꯅꯨ꯫ ꯑꯗꯨꯅ ꯉꯁꯥꯏ ꯒꯣꯗ, ꯒꯣꯗ ꯍꯥꯏꯅ ꯌꯥꯝ ꯄꯟꯅꯈꯤ꯫ ꯑꯩꯅ ꯁꯨꯝ ꯇꯥꯖꯔꯛꯄꯗ ꯒꯣꯗ ꯍꯥꯏꯁꯦ generator, organizer and dissolutor of the world drama ꯍꯥꯏ꯫ ꯑꯗꯨ ꯃꯁꯤ ꯄꯨꯟꯁꯤꯜꯂꯒ ꯒꯣꯗ ꯍꯥꯏꯁꯤ ꯑꯣꯏꯕꯅꯤ ꯍꯥꯏꯗꯅ꯫ ꯖꯦꯅꯦꯔꯦꯠꯁꯨ ꯃꯥꯅ ꯇꯧꯕꯅꯤ, ꯁꯁꯇꯦꯟ ꯇꯧꯅ ꯊꯝꯃꯤꯁꯨ ꯃꯥꯅꯅꯤ, ꯃꯇꯝ ꯑꯣꯏꯔꯛꯇꯅ ꯂꯧꯁꯤꯟꯈ꯭ꯔꯤꯁꯨ ꯃꯥꯅꯅꯤ ꯑꯗꯨꯝ꯫ ꯑꯗꯨꯅ ꯄꯨꯛꯅꯤꯡ ꯍꯟꯗꯛꯇꯤ ꯌꯥꯝ ꯅꯨꯡꯁꯤ꯫ ꯁꯦꯜꯐ ꯍꯦꯜꯞ ꯀꯥꯡꯕꯨꯒꯤ ꯍꯧꯗꯣꯛꯃꯤꯟꯅꯔꯛꯄ ꯏꯃꯥꯟꯅꯕ ꯑꯃꯅꯤ ꯁꯨꯝ ꯂꯩꯈꯤꯗ꯭ꯔꯦ, ꯅꯍꯥꯟ ꯍꯧꯈꯤꯕꯗ ꯁꯣꯔꯥꯠꯇ ꯂꯣꯏꯈ꯭ꯔꯦ꯫ ꯑꯣ ꯍꯥꯏꯅ ꯑꯩꯈꯣꯏꯁꯨ ꯁꯨꯝ ꯈꯜꯂꯛꯏ꯫ ꯑꯩꯒꯤꯅ ꯀꯩꯗꯧꯉꯩ ꯑꯣꯏꯗꯣꯏꯅꯣ ꯍꯥꯏꯁꯦ ꯈꯜꯂꯛꯇꯕꯗꯤ ꯅꯠꯇꯦ꯫ ꯑꯗꯨꯕꯨ ꯌꯥꯝ ꯅꯨꯡꯉꯥꯏꯕꯖꯥꯠꯅꯤ ꯂꯥꯏꯐꯁꯦ ꯁꯨꯝ꯫ ꯃꯌꯥꯝꯅ ꯏꯁꯣꯔꯅ ꯊꯧꯖꯥꯟꯕꯤꯕ ꯑꯣꯏꯁꯅꯨ꯫ ꯑꯁꯤꯒꯨꯝꯕꯁꯦ ꯑꯐꯕ ꯊꯕꯛꯁꯤꯡꯁꯦ ꯃꯇꯨꯡꯗꯁꯨ ꯃꯊꯪ ꯃꯊꯪ ꯄ꯭ꯔꯣꯒ꯭ꯔꯦꯁ ꯑꯣꯏꯅ ꯇꯧꯕ ꯉꯝꯕ ꯅꯤꯃꯥꯏꯗ ꯑꯟꯁꯤꯟ ꯍꯦꯟꯗꯨꯅ ꯊꯧꯅꯥ ꯄꯤꯕꯤꯕ ꯑꯣꯏꯁꯅꯨ꯫ ꯁꯤ ꯍꯥꯏꯔꯒ ꯑꯩ ꯁꯨꯝ ꯂꯣꯏꯁꯤꯟꯖꯔꯦ꯫